ꯑꯁꯂꯥꯃꯨ ꯑꯂꯥꯏꯀꯨꯝ꯫ 19 ꯃꯦ 2026, ꯃꯤꯗꯜ ꯏꯁꯀꯤ ꯄꯥꯎ ꯈꯔ ꯄꯨꯔꯒ ꯃꯩꯇꯩ ꯄꯥꯉꯜꯅ ꯂꯥꯛꯆꯔꯤ꯫ ꯍꯧꯖꯤꯛꯇ ꯋꯥꯔꯤ ꯁꯥꯟꯅꯔꯤ ꯏꯔꯥꯟ ꯑꯃꯁꯨꯡ ꯑꯃꯦꯔꯤꯀꯥ꯫ ꯗꯤꯜ ꯇꯧꯕꯒꯤꯗꯃꯛꯇ, ꯂꯥꯟꯁꯤ ꯂꯦꯞꯄꯒꯤꯗꯃꯛꯇ, ꯂꯥꯟꯁꯤ ꯂꯣꯏꯁꯤꯟꯕꯒꯤꯗꯃꯛꯇ, ꯖꯣ ꯕꯤ ꯍꯣ꯫ ꯑꯁꯤꯗ ꯍꯧꯖꯤꯛ ꯑꯞꯗꯦꯠ ꯈꯔ ꯊꯣꯛꯂꯛꯏ ꯗꯣꯅꯥꯜꯗ ꯇ꯭ꯔꯝꯞꯀꯤ ꯇꯔꯞꯇꯒꯤ꯫ ꯃꯥꯅ ꯍꯥꯏꯔꯤꯁꯤꯅꯕꯨ ꯁꯥꯎꯗꯤ ꯑꯔꯕꯅꯦ, ꯀꯇꯔꯅꯦ, UAEꯅꯦ, ꯃꯈꯣꯏ ꯃꯈꯩꯁꯤꯅ ꯔꯤꯀ꯭ꯋꯦꯁ ꯇꯧꯔꯒ ꯂꯥꯟꯁꯤ ꯂꯦꯞꯄꯅꯦ ꯍꯥꯏꯅ꯫ ꯑꯗꯨꯒ ꯏꯔꯥꯟꯒꯤ ꯃꯊꯛꯇ ꯂꯥꯟ ꯇꯧꯕꯒꯤ ꯇꯥꯔꯤꯛꯁꯦ ꯉꯁꯤꯒꯤ ꯅꯨꯃꯤꯠꯁꯤꯅꯦ ꯍꯥꯏ꯫ ꯉꯁꯤ 19 ꯃꯦꯁꯦ, ꯑꯁꯤꯗ ꯑꯃꯦꯔꯤꯀꯥꯒꯤ ꯇꯔꯞꯇꯒꯤ ꯂꯥꯟ ꯇꯧꯕꯒꯤ ꯅꯨꯃꯤꯠꯅꯤ ꯁꯤꯅꯤ ꯍꯥꯏꯔꯤꯁꯦ꯫ ꯑꯗꯨꯃꯛꯄꯨ ꯀꯟꯇ꯭ꯔꯤ ꯑꯍꯨꯝꯁꯤꯅ ꯔꯤꯀ꯭ꯋꯦꯁ ꯇꯧꯔꯛꯂꯒ ꯂꯥꯟ ꯑꯁꯤ ꯂꯦꯞꯈꯤꯕꯒꯤ ꯋꯥꯅꯤ ꯗꯣꯅꯥꯜꯗ ꯇ꯭ꯔꯝꯞꯀꯤ ꯇꯔꯞ꯫ ꯌꯥꯝꯅ ꯆꯥꯎꯅ, ꯌꯥꯝꯅ ꯆꯥꯎꯅ ꯏꯔꯥꯟꯒꯤ ꯃꯊꯛꯁꯤꯗ ꯂꯥꯟ ꯇꯧꯔꯝꯕꯒꯤ ꯐꯤꯕꯝꯗꯅꯤ ꯃꯥꯅ ꯍꯧꯖꯤꯛꯀꯤ ꯁ꯭ꯇꯦꯠꯃꯦꯟ ꯄꯤꯔꯤꯁꯦ꯫ ꯑꯗꯨꯒ ꯃꯥꯅ ꯃꯇꯝ ꯄꯤꯔꯤꯁꯦ ꯅꯨꯃꯤꯠ 3ꯅꯤ꯫ ꯅꯨꯃꯤꯠ 3ꯅꯤꯒꯤ ꯃꯅꯨꯡꯗ ꯗꯤꯜ ꯑꯃ ꯗꯔꯀꯥꯔ ꯑꯣꯏꯁꯤꯅꯤ ꯗꯣꯅꯥꯜꯗ ꯇ꯭ꯔꯝꯞꯅ ꯍꯥꯏꯔꯤꯁꯦ꯫ ꯃꯗꯨ ꯑꯩ ꯀꯟꯐ꯭ꯌꯨꯁꯅꯤ, ꯌꯥꯝ ꯁꯥꯊꯤꯅ ꯀꯟꯐ꯭ꯌꯨꯁꯅꯤ ꯏꯆꯤꯟ ꯏꯅꯥꯎ ꯃꯌꯥꯝ꯫ ꯀꯟꯐ꯭ꯌꯨꯁꯁꯤ ꯀꯔꯤꯒꯤꯅꯣ ꯑꯣꯏꯔꯤꯕ ꯍꯥꯏꯕꯗ, ꯉꯔꯥꯡ ꯅꯍꯥꯟ ꯏꯔꯥꯟꯒꯤ ꯇꯔꯞꯇꯒꯤ ꯄꯣꯏꯟ 14ꯒꯤ ꯋꯥꯐꯝ ꯑꯃ ꯄꯥꯀꯤꯁꯇꯥꯟꯗ ꯁꯤꯟꯅꯈꯤ꯫ ꯁꯤꯒꯤ ꯄꯣꯏꯟ ꯃꯈꯩꯁꯤ ꯌꯥꯕ ꯇꯥꯔꯒꯗꯤ ꯗꯤꯜ ꯇꯧꯕꯒꯤ, ꯑꯗꯨꯒ ꯂꯥꯟꯁꯤ ꯂꯦꯞꯄꯒꯤ, ꯄꯥꯔꯃꯤꯅꯦꯟ, ꯄꯨꯔꯥ ꯄꯥꯔꯃꯤꯅꯦꯟ ꯑꯣꯏꯅ ꯂꯥꯟꯁꯤ ꯂꯦꯞꯄꯒꯤ꯫ ꯑꯁꯤꯗ ꯑꯩꯅ ꯍꯧꯖꯤꯛ ꯈꯪꯅꯤꯡꯉꯤꯁꯤꯅꯕꯨ ꯗꯣꯅꯥꯜꯗ ꯇ꯭ꯔꯝꯞꯅ ꯍꯥꯏꯔꯤ ꯍꯥꯏꯕꯅꯦ ꯏꯔꯥꯟꯕꯨ ꯗꯤꯜ ꯇꯧ ꯍꯥꯏꯅ꯫ ꯑꯗꯨ ꯏꯔꯥꯟꯅꯗꯤ ꯃꯉꯣꯟꯗꯅꯤ ꯆꯦꯁꯦ ꯂꯪꯖꯜꯈ꯭ꯔꯤꯕ, ꯅꯪ ꯗꯤꯜ ꯇꯧꯔꯛꯎ ꯍꯥꯏꯅ꯫ ꯑꯗꯨ ꯀꯅꯥꯅꯅꯣ ꯗꯤꯜꯁꯤ ꯇꯧꯔꯛꯀꯗꯧꯔꯤꯁꯦ? ꯁꯤꯅꯤ ꯑꯩꯅ ꯈꯪꯅꯤꯡꯉꯤꯁꯦ꯫ ꯁꯤꯅꯕ ꯑꯩꯅ ꯈꯪꯅꯤꯡꯉꯤꯁꯦ, ꯅ ꯑꯃꯦꯔꯤꯀꯥꯒꯤ ꯇꯔꯞꯇꯒꯤ ꯂꯥꯟ ꯂꯦꯞꯄꯁꯤ ꯍꯥꯏꯔꯛꯀꯗꯧꯔꯤꯕ꯭ꯔꯥ, ꯅ ꯏꯔꯥꯟꯅ ꯄꯤꯖꯜꯈꯤꯕ ꯆꯦ ꯆꯥꯡꯗꯨ ꯄꯥꯔꯒ ꯑꯃꯦꯔꯤꯀꯥꯅ ꯌꯥꯔꯦ, ꯁꯤꯁꯐꯥꯌꯔ ꯇꯧꯔꯁꯦ ꯍꯥꯏꯔꯛꯀꯗꯧꯔꯤꯕ꯭ꯔꯥ? ꯁꯤꯅꯤ ꯑꯦꯛ ꯅꯝꯕꯔ ꯀ꯭ꯋꯦꯁꯆꯟ ꯃꯥꯔꯛꯇ ꯍꯧꯖꯤꯛ ꯂꯩꯔꯤꯁꯦ꯫ ꯀꯔꯥꯏꯗꯤ ꯏꯔꯥꯟꯒꯤ ꯇꯔꯞꯇꯒꯤ, ꯏꯔꯥꯟꯒꯤ IRGCꯒꯤ ꯇꯔꯞꯇꯒꯤ ꯍꯧꯖꯤꯛ ꯑꯞꯗꯦꯠꯅꯤ, ꯃꯈꯣꯏ ꯂꯥꯟꯒꯤꯗꯃꯛꯇꯁꯨ ꯔꯦꯗꯤꯅꯤ ꯍꯥꯏꯅ ꯑꯃꯦꯔꯤꯀꯥꯅ ꯍꯥꯏꯔꯤ ꯍꯥꯏꯕꯅꯦ꯫ ꯉꯁꯤꯒꯤ ꯅꯨꯃꯤꯠꯁꯤ ꯇꯥꯔꯤꯛꯅꯤ ꯏꯔꯥꯟꯒꯤ ꯃꯊꯛꯇ ꯑꯦꯇꯦꯛ ꯇꯧꯕꯒꯤ, ꯑꯗꯨꯃꯛꯄꯨ ꯑꯔꯕ ꯀꯟꯇ꯭ꯔꯤ ꯃꯈꯩꯒꯤ ꯔꯤꯀ꯭ꯋꯦꯁꯇ ꯏꯔꯥꯟꯒꯤ ꯃꯊꯛꯇ ꯂꯥꯟ ꯇꯧꯕ ꯂꯦꯞꯂꯦ ꯍꯥꯏꯅ꯫ ꯁꯤꯗ ꯏꯔꯥꯟꯅ ꯑꯃꯨꯛꯀ ꯍꯥꯏꯔꯛꯏ, ꯅꯪꯅ ꯂꯥꯟ ꯇꯧꯔꯁꯨ ꯑꯩꯈꯣꯏ ꯔꯦꯗꯤꯅꯤ, ꯅꯪꯅ ꯗꯤꯜ ꯇꯧꯔꯁꯨ ꯑꯩꯈꯣꯏꯅ ꯔꯦꯗꯤꯅꯤ ꯍꯥꯏꯅ꯫ ꯃꯈꯨꯠ ꯃꯈꯣꯡ ꯐꯥꯎ ꯀꯛꯊꯠꯀꯅꯤ ꯍꯥꯏꯔꯛꯑꯕꯅꯤ ꯏꯔꯥꯟꯅ꯫ ꯃꯈꯨꯠ ꯃꯈꯣꯡ ꯐꯥꯎꯕꯅꯦ ꯀꯛꯊꯠꯀꯅꯤ ꯍꯥꯏꯔꯛꯑꯕꯅꯤ꯫ ꯑꯗꯨꯒ ꯗꯣꯅꯥꯜꯗ ꯇ꯭ꯔꯝꯞꯅ ꯑꯗꯨꯝ ꯑꯦꯅꯤ ꯃꯥꯒꯤ ꯍꯥꯏꯕꯨ ꯃꯥ ꯊꯣꯛꯄꯒꯤ ꯂꯝꯕꯤꯅꯤ ꯊꯤꯔꯤꯁꯦ, ꯏꯆꯤꯟ ꯏꯅꯥꯎ ꯃꯌꯥꯝꯅꯦ꯫ ꯃꯥ ꯂꯥꯟꯁꯤꯗꯒꯤ ꯃꯥ ꯊꯣꯛꯄ ꯃꯊꯧ ꯇꯥꯏ꯫ ꯀꯔꯤꯒꯤ ꯍꯥꯏꯕꯗꯤ ꯃꯥꯕꯨ ꯆꯞꯂꯦ ꯃꯥꯏꯀꯩ ꯃꯔꯤꯗ꯫ ꯃꯥ ꯏꯔꯥꯟꯒꯤ ꯃꯥꯏꯀꯩꯗ ꯃꯥ ꯃꯈꯣꯡꯁꯨ ꯊꯥꯡꯖꯜꯕꯁꯨ ꯉꯝꯗ꯭ꯔꯦ, ꯃꯅꯤꯡ ꯍꯜꯂꯦ, ꯏꯟꯇꯔꯅꯦꯁꯅꯦꯜ ꯀꯝꯃ꯭ꯌꯨꯅꯤꯇꯤ ꯂꯩꯔꯤꯕ ꯀꯟꯇ꯭ꯔꯤ, ꯂꯩꯍꯧꯔꯤꯕ ꯌꯨꯔꯣꯞ ꯑꯣꯏꯒꯦꯔꯥ, ꯑꯦꯁꯤꯌꯥ ꯑꯣꯏꯒꯦꯔꯥ, ꯑꯁꯤꯒꯤ ꯃꯃꯥꯡꯗ ꯃꯥꯁꯤ ꯌꯥꯝ ꯁꯥꯊꯤꯅ ꯕꯦꯖꯠ ꯑꯣꯏꯗꯧꯔꯕ, ꯌꯥꯝ ꯁꯥꯊꯤꯅ ꯕꯦꯖꯠ ꯑꯣꯏꯗꯧꯔꯥ꯫ ꯑꯗꯨꯅ ꯃꯥꯁꯤ ꯀꯝ ꯇꯧꯔꯒ ꯅꯥꯟꯊꯣꯛꯀꯅꯤ ꯁꯤꯅꯕ꯫ ꯑꯗꯩꯗꯤ ꯏꯔꯥꯟ ꯃꯅꯨꯡꯗ ꯃꯈꯣꯏꯒꯤ ꯄ꯭ꯔꯦꯁ ꯇꯤꯚꯤꯗ ꯐꯣꯡꯗꯣꯔꯛꯄ ꯄꯥꯎꯅꯤ, ꯌꯥꯝꯅ ꯁꯥꯊꯤꯅ IRGCꯒꯤ ꯇꯔꯞꯇꯒꯤ, ꯏꯔꯥꯟꯒꯤ ꯁꯦꯀ꯭ꯌꯨꯔꯤꯇꯤ ꯐꯣꯔꯁꯀꯤ ꯇꯔꯞꯇꯒꯤ ꯌꯥꯝꯅ ꯁꯥꯊꯤꯅ ꯃꯤ ꯐꯥꯒꯠꯂꯤ꯫ ꯌꯥꯝꯅ ꯁꯥꯊꯤꯅ ꯃꯐꯝ ꯑꯃꯗꯅꯕꯨ ꯁꯦꯜ ꯃꯔꯤ ꯑꯃ ꯄꯨꯔꯥ ꯗꯤꯁꯑꯥꯔꯝꯁ, ꯑꯩꯈꯣꯏꯒꯤ ꯈꯨꯠꯁꯨ ꯈꯨꯠꯂꯥꯏ ꯂꯧꯁꯤꯜꯂꯒ ꯄꯨꯔꯥ ꯗꯤꯁꯇ꯭ꯔꯣꯏ ꯇꯧꯈꯤꯕꯒꯤ, ꯃꯥꯗ꯭ꯔꯦ ꯃꯐꯝ ꯑꯃꯗꯅꯕꯨ ꯑꯩꯈꯣꯏꯒꯤ ꯔꯤꯄꯣꯔꯇꯔ ꯁꯥꯔꯝꯂꯦꯒ ꯔꯤꯄꯣꯔꯇꯔꯒꯤ ꯐꯤꯕꯝꯗ ꯁ꯭ꯄꯥꯏ, ꯑꯩꯈꯣꯏꯒꯤ ꯄꯥꯎ ꯏꯖꯔꯥꯌꯦꯜꯗ ꯄꯥꯎ ꯂꯣꯠꯅ ꯄꯤꯔꯝꯕꯒꯤ, ꯁꯤꯒꯨꯝꯕ ꯄꯥꯎ ꯏꯔꯥꯟ ꯃꯅꯨꯡꯗꯒꯤ ꯌꯥꯝ ꯁꯥꯊꯤꯅ ꯊꯣꯛꯂꯛꯏ꯫ ꯌꯥꯝꯅ ꯁꯥꯊꯤꯅ ꯁ꯭ꯄꯥꯏ ꯇꯧꯔꯝꯕ, ꯃꯥꯗ꯭ꯔꯦ ꯆꯤꯔꯣꯟ ꯆꯠꯂꯝꯕ ꯑꯁꯤꯅꯆꯤꯡꯕ꯫ ꯃꯥꯗ꯭ꯔꯦ ꯒꯥꯖꯥꯗꯁꯨ ꯍꯤꯖꯕꯨꯜꯂꯥꯒꯤ ꯇꯔꯞꯇꯒꯤ ꯌꯥꯝꯅ ꯁꯥꯊꯤꯅ ꯍꯤꯖꯕꯨꯜꯂꯥꯒꯤ ꯄꯥꯎ ꯃꯆꯥ ꯑꯃꯁꯨ ꯂꯩꯌꯦ꯫ ꯍꯧꯖꯤꯛꯀꯤ ꯀꯤꯌꯥꯝ ꯍꯥꯏꯔꯤꯕ ꯃꯐꯝꯁꯦ, ꯀꯤꯌꯥꯝ ꯍꯥꯏꯔꯤꯕ ꯃꯐꯝꯁꯤꯗ ꯏꯖꯔꯥꯌꯦꯜꯒꯤ ꯇꯔꯞꯇꯒꯤ ꯍꯞꯇꯥ 4ꯅꯤ ꯂꯒꯥꯇꯥꯔ ꯀꯤꯌꯥꯝꯁꯤꯗ ꯄꯨꯔꯥ ꯑꯩꯈꯣꯏꯒꯤ ꯒ꯭ꯔꯥꯎꯟꯁꯤꯗ ꯄꯨꯔꯥ ꯇꯛꯂꯤꯁꯦ, ꯄꯨꯔꯥ ꯇꯛꯂꯤꯕꯅꯤ ꯕꯨꯜꯗꯣꯖꯔ꯫ ꯑꯗꯨꯒ ꯍꯞꯇꯥ 4 ꯇꯛꯄꯩ ꯃꯇꯨꯡꯗꯁꯨ ꯃꯅꯤꯡ ꯍꯜꯕ ꯃꯊꯧ ꯇꯥꯔꯤꯕꯅꯤ ꯁꯥꯎꯠ ꯂꯦꯕꯅꯟꯗ꯫ ꯍꯤꯖꯕꯨꯜꯂꯥꯅ ꯄꯨꯔꯥ ꯃꯨꯇꯣꯔ ꯖꯋꯥꯕꯅꯤ ꯄꯤꯔꯤꯁꯦ꯫ ꯄꯨꯔꯥ ꯃꯨꯇꯣꯔ ꯖꯋꯥꯕ ꯍꯥꯏꯕꯗꯨꯕꯨ ꯌꯥꯝ ꯁꯥꯊꯤꯅ ꯊꯣꯝꯗꯠꯄꯒꯤ ꯋꯥꯅꯤ꯫ ꯍꯞꯇꯥ 4 IDFꯀꯤ ꯇꯔꯞꯇꯒꯤ ꯂꯥꯟ ꯇꯧꯔꯒ, ꯑꯗꯨꯒ ꯑꯦꯝꯕꯨꯁ ꯇꯧꯔꯒ ꯌꯥꯝ ꯁꯥꯊꯤꯅ ꯁꯣꯛꯄ ꯁꯤꯕ ꯍꯤꯖꯕꯨꯜꯂꯥꯒꯤ ꯂꯥꯟꯃꯤ ꯌꯥꯝ ꯁꯥꯊꯤꯅ ꯌꯥꯎꯔꯦ꯫ ꯍꯞꯇꯥ 4, 4 ꯋꯤꯛ ꯂꯥꯟ ꯇꯧꯕꯁꯤꯗ ꯃꯈꯣꯏꯒꯤ ꯃꯔꯀꯥꯕꯥ ꯇꯦꯡ 30ꯒꯤ ꯃꯊꯛꯇ ꯁꯣꯛꯈꯤꯕ, ꯇꯣꯏꯈꯤꯕ ꯑꯁꯤ ꯌꯥꯎꯈ꯭ꯔꯕꯅꯤ꯫ ꯍꯧꯖꯤꯛꯀꯤ ꯈꯤꯌꯥꯝ ꯍꯥꯏꯔꯤꯕ ꯃꯐꯝꯁꯤꯗ, ꯁꯥꯎꯠ ꯂꯦꯕꯅꯟꯗ ꯌꯥꯝ ꯁꯥꯊꯤꯅ꯫ ꯑꯗꯩ ꯁꯣꯝꯗꯅꯕꯨ ꯏꯟꯗꯤꯄꯦꯟꯗꯦꯟꯁ ꯃꯈꯣꯏꯒꯤ ꯀꯩꯅꯣ ꯑꯃꯈꯛꯅ, ꯁꯦꯅꯦꯇꯔ ꯑꯃꯈꯛꯅ ꯕ꯭ꯂꯦꯡ ꯆꯦꯛ ꯑꯩꯈꯣꯏꯒꯤ ꯀꯣꯡꯒ꯭ꯔꯦꯁꯀꯤ ꯇꯔꯞꯇꯒꯤ ꯅꯦꯇꯟꯌꯥꯍꯨꯗ ꯄꯤꯔꯤꯁꯦ ꯕ꯭ꯂꯦꯡ ꯆꯦꯛ ꯃꯥꯟꯅꯩ, ꯈꯨꯠꯁꯨ ꯈꯨꯠꯂꯥꯏ ꯃꯌꯥꯝ ꯑꯃ ꯃꯇꯦꯡ ꯇꯧꯔꯤꯁꯦ, ꯑꯁꯤ ꯑꯊꯨꯕꯗ ꯂꯦꯞꯄꯤꯔꯣ ꯁꯤꯅꯤ USꯀꯤ ꯇꯔꯞꯇꯒꯤ꯫ ꯀꯔꯤꯒꯤ ꯍꯥꯏꯕꯗꯤ ꯑꯃꯦꯔꯤꯀꯥ ꯃꯅꯨꯡꯗꯁꯨ ꯌꯥꯝ ꯁꯥꯊꯤꯅ ꯋꯥꯔꯕ, ꯊꯥꯎ, ꯒ꯭ꯌꯥꯁ, ꯑꯃ ꯑꯃ ꯄꯣꯠ ꯆꯩ ꯇꯥꯡꯈꯠꯂꯛꯄ, ꯁ꯭ꯇ꯭ꯔꯦꯠ ꯑꯣꯐ ꯍꯣꯔꯃꯨꯖꯁꯤ ꯕꯟ ꯑꯣꯏꯕꯅ ꯃꯥꯏꯀꯩ ꯃꯔꯤꯗ ꯍꯥꯍꯥꯀꯥꯔ ꯍꯥꯏꯗꯨꯅꯤ, ꯈꯪꯉꯤꯕ꯭ꯔꯥꯅꯦ? ꯏꯟꯗꯤꯌꯥꯗꯁꯨ ꯌꯥꯝ ꯁꯥꯊꯤꯅ ꯋꯥꯔꯝꯅꯤ, ꯌꯨꯔꯣꯞꯇꯁꯨ ꯋꯥꯔꯝꯅꯤ, ꯑꯦꯁꯤꯌꯥꯗꯁꯨ ꯋꯥꯔꯝꯅꯤ, ꯃꯥꯏꯀꯩ ꯃꯔꯤꯗ ꯋꯥꯔꯝꯅꯤ꯫ ꯑꯗꯨꯅ ꯀꯣꯡꯒ꯭ꯔꯦꯁꯇ ꯕ꯭ꯂꯦꯡ ꯆꯦꯛ ꯄꯤꯕ ꯇꯣꯛꯄꯤꯔꯣ ꯁꯤꯅꯤ, ꯋꯥꯔ ꯀ꯭ꯔꯥꯏꯝ ꯇꯧꯔꯤꯕ ꯅꯦꯇꯟꯌꯥꯍꯨꯒꯤ ꯃꯥꯏꯀꯩꯗ꯫ ꯏꯔꯥꯟꯒꯤ ꯁꯦꯀ꯭ꯌꯨꯔꯤꯇꯤ ꯐꯣꯔꯁꯅ ꯑꯃꯨꯛꯀ ꯁꯣꯝꯗ ꯃꯈꯣꯏꯒꯤ ꯃꯤꯑꯣꯏ ꯃꯔꯤ, ꯃꯤꯑꯣꯏ ꯑꯅꯤ ꯑꯃ ꯑꯩꯈꯣꯏꯒꯤ ꯃꯤꯗꯤꯌꯥ ꯁꯥꯔꯒ ꯂꯥꯛꯄ ꯑꯗꯨꯁꯨ ꯐꯥꯕꯒꯤ ꯔꯤꯄꯣꯔꯠ ꯄ꯭ꯔꯦꯁ ꯇꯤꯚꯤꯗ ꯐꯣꯡꯗꯣꯔꯛꯏ꯫ ꯑꯁꯨꯝ ꯇꯧꯗꯅ ꯄ꯭ꯔꯦꯁ ꯇꯤꯚꯤꯁꯤꯗ ꯄꯥꯎꯁꯦ ꯃꯆꯥ ꯃꯆꯥ꯫ ꯑꯗꯨꯒ ꯍꯧꯖꯤꯛꯇ ꯏꯔꯥꯟ ꯑꯃꯁꯨꯡ ꯑꯃꯦꯔꯤꯀꯥ ꯌꯥꯝꯅ ꯀꯟꯅ ꯋꯥꯔꯤ ꯁꯥꯟꯅꯔꯤꯀꯣ꯫ ꯑꯃꯦꯔꯤꯀꯥꯒ ꯏꯔꯥꯟꯒ ꯅꯠꯇꯦ, ꯏꯔꯥꯟꯒ ꯃꯗꯩꯗꯤ ꯁꯣꯝꯗ ꯃꯤꯗꯤꯌꯦꯇꯔ ꯄꯥꯀꯤꯁꯇꯥꯟ, ꯃꯗꯩ ꯁꯣꯝꯗ ꯍꯧꯖꯤꯛ ꯀꯇꯔꯁꯨ ꯌꯥꯎꯁꯤꯜꯈ꯭ꯔꯦ, ꯂꯣꯏꯅꯃꯛ ꯌꯥꯎꯁꯤꯜꯂꯦ꯫ ꯀꯔꯤ ꯍꯥꯏꯕꯗꯤ ꯀꯤꯔꯦ, ꯃꯈꯣꯏꯁꯨ ꯀꯤꯗꯕ ꯌꯥꯗꯦ꯫ ꯀꯔꯤꯒꯨꯝꯕ ꯂꯥꯟꯁꯤ ꯏꯖꯔꯥꯌꯦꯜꯅ ꯍꯧꯔꯨꯕ ꯇꯥꯔꯦ, ꯏꯔꯥꯟꯒꯤꯗꯤ ꯀꯗꯥꯏꯗ ꯇꯥꯏꯅꯅꯤ? ꯑꯍꯥꯟꯕꯁꯤꯗ ꯂꯩꯔꯤꯕ ꯑꯃꯦꯔꯤꯀꯥꯒꯤ ꯕꯦꯁ ꯃꯈꯩꯁꯤꯗ ꯇꯥꯏꯅꯔꯛꯀꯗꯧꯔꯤꯕ꯭ꯔꯥ? ꯑꯗꯨꯅ ꯁꯤꯁꯐꯥꯌꯔꯒꯤ ꯀꯔꯤꯝꯇ ꯁꯤꯗ ꯀꯩꯅꯣꯝꯅ ꯍꯥꯏꯔꯤꯁꯤꯅꯕꯨ, ꯏꯔꯥꯟꯅ ꯍꯥꯏꯔꯤꯁꯤꯅꯕꯨ ꯀꯅꯥꯝꯇ ꯑꯔꯕꯅ ꯀꯔꯤꯝꯇ ꯔꯤꯀ꯭ꯋꯦꯁ ꯇꯧꯗꯦ ꯍꯥꯏ ꯗꯣꯅꯥꯜꯗ ꯇ꯭ꯔꯝꯞꯇ, ꯑꯗꯨꯝ ꯄꯪꯉꯥꯡ ꯉꯥꯡꯉꯤꯕꯅꯤ ꯁꯤꯅꯤ꯫ ꯑꯁꯜ ꯋꯥ ꯍꯥꯏꯕꯕꯨ ꯃꯥ ꯂꯥꯟꯁꯤꯗꯒꯤ ꯂꯤꯊꯣꯛꯄ ꯄꯥꯝꯃꯤꯕ꯫ ꯗꯣꯅꯥꯜꯗ ꯇ꯭ꯔꯝꯞꯁꯦ ꯂꯥꯟꯁꯤꯗꯒꯤ ꯃꯥ ꯊꯣꯛꯄ ꯄꯥꯝꯃꯤꯕ꯫ ꯑꯗꯨꯅ ꯀꯔꯤꯝꯇ UAEꯒꯤ ꯇꯔꯞꯇꯒꯤ, ꯀꯇꯔꯒꯤ ꯇꯔꯞꯇꯒꯤ ꯀꯔꯤꯝꯇ ꯔꯤꯀ꯭ꯋꯦꯁ ꯇꯧꯕ ꯂꯩꯇꯦ, ꯀꯔꯤꯝꯇ ꯍꯥꯏꯕ ꯂꯩꯇꯦ꯫ ꯗꯣꯅꯥꯜꯗ ꯇ꯭ꯔꯝꯞꯀꯤ ꯃꯊꯛꯇ ꯗꯣꯅꯥꯜꯗ ꯇ꯭ꯔꯝꯞ ꯉꯥꯡꯅꯤꯡꯕꯗ ꯉꯥꯡꯉꯤꯕꯅꯤ꯫ ꯍꯧꯖꯤꯛꯅ ꯑꯃ ꯉꯥꯡꯂꯛꯀꯅꯤ, ꯍꯣꯔꯦꯟ ꯑꯃ ꯉꯥꯡꯒꯅꯤ, ꯃꯌꯥꯝ ꯈꯪꯉꯤꯗꯨꯅꯤ꯫ ꯑꯗꯨꯅꯤ ꯏꯆꯤꯟ ꯏꯅꯥꯎ ꯃꯌꯥꯝ, ꯃꯁꯤꯗ ꯀꯇꯔꯒꯤ ꯇꯔꯞꯇ ꯍꯥꯏꯔꯛꯏ, ꯅꯨꯃꯤꯠ 3ꯅꯤꯅꯗꯤ ꯌꯥꯔꯣꯏ, ꯈꯔ ꯁꯥꯡꯅ ꯋꯥꯔꯤ ꯁꯥꯟꯅꯕ ꯃꯊꯧ ꯇꯥꯅꯤ ꯍꯥꯏꯅ꯫ ꯑꯗꯣ ꯀꯌꯥꯝ ꯁꯥꯡꯅ ꯋꯥꯔꯤ ꯁꯥꯟꯅꯕꯅꯣ, ꯀꯔꯤ ꯃꯑꯣꯡꯗ ꯔꯤꯖꯜ ꯊꯣꯛꯂꯛꯄꯅꯣ, ꯑꯁꯤꯁꯨ ꯑꯩꯈꯣꯏ ꯌꯦꯡꯕ ꯇꯥꯏ꯫ ꯑꯗꯨ ꯏꯟꯁꯥ ꯑꯜꯂꯥꯍ ꯍꯣꯔꯦꯟ ꯂꯥꯏꯚꯇ ꯃꯈꯥ ꯇꯥꯕ ꯋꯥꯔꯤꯗꯨꯗꯤ ꯁꯥꯟꯅꯔꯁꯤ꯫ ꯁꯂꯥꯝ ꯑꯂꯩꯀꯨꯝ꯫